ꯍꯣꯁꯇꯦꯜ ꯃꯗꯨ ꯄꯨꯈꯠꯂꯝꯃꯦ꯫ ꯇꯛꯁꯟꯕ ꯆꯪꯉꯤ, ꯇꯛꯁꯟꯕ ꯑꯃ ꯆꯪꯉꯤ꯫ ꯃꯁꯤ ꯂꯥꯏꯕꯛ ꯐꯔꯒꯅ ꯑꯗꯨꯝ ꯉꯔꯥꯡꯁꯨ ꯆꯦ ꯑꯗꯨꯝ ꯂꯥꯛꯏ, ꯑꯩꯅ ꯄꯨꯈꯠꯄꯗꯨꯒꯤ꯫ ꯇ꯭ꯔꯤꯄꯨꯔꯥꯒꯤ ꯆꯤꯡ ꯈꯨꯅꯨ ꯁꯤꯜꯂꯕ ꯅꯣꯡꯄꯣꯛ ꯅꯤꯡꯊꯧ ꯑꯄꯥꯟꯕ ꯑꯄꯥꯟꯕꯤꯒꯤ ꯑꯩꯈꯣꯏꯒꯤ ꯀꯩꯅꯣꯒꯤ ꯆꯠꯅ ꯄꯊꯥꯞꯁꯤꯒꯤ ꯂꯥꯏꯔꯤꯛꯁꯦ ꯑꯩꯅ ꯉꯁꯤ ꯐꯣꯡꯖꯕꯒ ꯂꯣꯏꯅꯅ ꯃꯁꯤ ꯂꯩꯕꯥꯛ ꯃꯤꯌꯥꯝꯗ ꯆꯠꯅꯕꯤꯅꯕ, ꯃꯁꯤ ꯃꯌꯥꯝꯗ, ꯀꯔꯤ ꯍꯥꯏꯇꯥꯔꯦ, ꯃꯌꯥꯝꯅ ꯂꯧꯁꯤꯟꯕꯤꯅꯕ, ꯑꯗꯨꯒ ꯃꯁꯤ ꯌꯥꯝꯅ ꯃꯃꯜ ꯂꯩꯕ ꯑꯗꯨꯒꯨꯝꯕ ꯑꯩꯈꯣꯏꯒꯤ ꯏꯅꯥꯠꯀꯤ, ꯂꯥꯏꯅꯤꯡꯒꯤ, ꯃꯩꯇꯩꯒꯤ ꯑꯩꯈꯣꯏꯒꯤ ꯑꯗꯨꯒꯨꯝꯕ ꯂꯥꯟꯒꯩ ꯄꯨꯌꯥꯁꯤꯒꯤ ꯃꯔꯛꯇ ꯑꯗꯨꯃꯥꯏꯅ ꯇꯤꯜꯍꯟꯕꯤꯅꯕ ꯑꯩ ꯃꯌꯥꯝꯗ ꯃꯁꯤ ꯂꯥꯎꯊꯣꯛꯆꯕꯒ ꯂꯣꯏꯅꯅ ꯃꯌꯥꯝ ꯄꯨꯝꯅꯃꯛꯄꯨ ꯈꯨꯔꯨꯝꯖꯔꯤ꯫ ꯑꯩꯈꯣꯏ ꯀꯦꯟꯗꯜ ꯑꯁꯤ ꯍꯣꯔꯦꯟ ꯀꯠꯄꯤꯒꯅꯤ꯫ ꯑꯗꯨꯒ ꯀꯧꯕ꯭ꯔꯨ ꯊꯥꯡꯕ ꯑꯁꯤꯅ ꯊꯧꯔꯝ ꯑꯁꯤꯒꯤ ꯀꯠꯄꯤꯒꯅꯤ꯫ ꯊꯕꯤ ꯑꯆꯪꯕ, ꯊꯕꯥ ꯑꯔꯥꯕ, ꯌꯥꯏꯐꯔꯕ ꯀꯥꯂꯦꯟ ꯊꯥꯒꯤ 27ꯅꯤ ꯄꯥꯟꯕ꯫ ꯑꯍꯥꯟꯕ 21, ꯃꯤ ꯑꯃꯅ ꯑꯃ ꯐꯪꯕꯗ ꯋꯥꯔꯕ ꯑꯗꯨꯒ ꯅꯦꯁꯅꯦꯜꯒꯤ ꯊꯥꯛꯇ ꯏꯄꯥꯅ ꯑꯦꯋꯥꯔꯗꯁꯤ 20, ꯏꯟꯇꯔꯅꯦꯁꯅꯦꯜꯒꯤ ꯊꯥꯛꯇ ꯑꯦꯋꯥꯔꯗ 21 ꯐꯪꯗꯨꯅ ꯃꯃꯤꯡ ꯆꯨꯡꯒꯅꯤ꯫ ꯑꯣꯏꯔꯕ ꯃꯇꯨꯡ ꯆꯍꯤ ꯑꯃ ꯍꯦꯛ ꯆꯣꯟꯊꯔꯒ 1975ꯇ DM college of ꯁꯥꯏꯟꯁꯇ ꯒꯚꯔꯟꯃꯦꯟꯠꯀꯤ ꯏꯝꯄ꯭ꯂꯣꯌꯤ ꯑꯃꯅ ꯑꯣꯖꯥ ꯑꯃ ꯑꯣꯏꯅ ꯊꯕꯛ 1500 ꯑꯦꯛꯖꯥꯝ ꯄꯥꯁ ꯇꯧ꯫ 1972ꯗ ꯒꯧꯍꯥꯇꯤ ꯌꯨꯅꯤꯚꯔꯁꯤꯇꯤ ꯃꯈꯥꯗ BSc honours ꯂꯣꯏꯈꯤ꯫ ꯑꯃꯗꯤ 1974 ꯁꯅꯥꯃꯍꯤ ꯂꯥꯏꯅꯤꯡ ꯁꯟꯗꯣꯛꯅꯕ ꯍꯣꯠꯅꯖꯔꯤꯕ ꯃꯉꯥꯜ ꯂꯩꯅ ꯁꯅꯥꯃꯍꯤ ꯂꯥꯏꯅꯤꯡ ꯑꯁꯤꯕꯨ ꯃꯤꯄꯨꯝ ꯈꯨꯗꯤꯡꯃꯛ ꯃꯐꯝꯗ, ꯌꯨꯝꯊꯣꯡ ꯈꯨꯗꯤꯡꯒꯤ ꯃꯐꯝꯗ ꯌꯧꯅ ꯍꯣꯠꯅꯖꯔꯤꯕ ꯑꯆꯧꯕ ꯊꯧꯗꯥꯡ ꯂꯧꯔꯤꯕ ꯑꯗꯨꯝ ꯂꯝꯌꯥꯟꯕ ꯑꯃꯅꯤ꯫ ꯗꯥꯛꯇꯔ ꯄꯤ ꯔꯟꯕꯤꯔ ꯄꯟꯊꯧ ꯏꯄꯥꯅ ꯂꯥꯏꯔꯤꯛꯁꯤꯡ ꯑꯁꯤꯕꯨ ꯃꯃꯤꯡ ꯄꯟꯖꯔꯕꯗ, ꯂꯥꯏꯅꯤꯡꯊꯧ ꯃꯥꯂꯦꯝ ꯑꯉꯥꯟꯕ, ꯂꯥꯏꯅꯤꯡꯊꯧ ꯂꯩꯃꯔꯦꯟ ꯐꯝꯕꯥꯜ ꯂꯥꯡꯕ, ꯄꯣꯛꯄ ꯂꯨꯍꯣꯡꯕ ꯁꯤꯕꯒꯤ ꯊꯧꯔꯝ ꯄꯔꯦꯡ ꯑꯁꯤ ꯐꯣꯡꯒꯗꯧꯔꯤꯕ ꯐꯣꯔ ꯏꯗꯤꯁꯟ꯫ ꯊꯧꯕꯁꯤꯡ, ꯏꯅꯤꯡꯊꯧꯁꯤꯡ ꯃꯤꯡꯃꯛ ꯄꯟꯖꯔꯕꯗ, His Highness Maharaja Leishemba Sanajaoba, Honourable Member of Parliament, Rajya Sabha, India, ꯂꯩꯕꯗꯒꯤ ꯉꯁꯤꯒꯤ ꯄꯥꯔꯇꯤ ꯑꯁꯤ ꯌꯥꯎꯕ ꯉꯝꯈꯤꯗ꯭ꯔꯦ꯫ ꯂꯣꯏꯅꯅ ꯏꯀꯥꯏ ꯈꯨꯝꯅꯖꯔꯤꯕ ꯀꯣꯔꯧꯉꯥꯟꯕ ꯈꯨꯃꯟ ꯑꯦꯛꯖꯥꯝ ꯄꯥꯁ ꯇꯧ꯫ 1972ꯗ ꯒꯧꯍꯥꯇꯤ ꯌꯨꯅꯤꯚꯔꯁꯤꯇꯤ ꯃꯈꯥꯗ BSc honours ꯂꯣꯏꯈꯤ꯫ ꯑꯃꯗꯤ 1974ꯗ ꯁꯝꯄꯠꯅ ꯄꯟꯖꯔꯕꯗ, ꯁꯣꯛ 1968ꯗ ꯕꯣꯔꯗ ꯑꯣꯐ ꯁꯦꯀꯦꯟꯗꯔꯤ ꯑꯦꯖꯨꯀꯦꯁꯟ ꯈꯂꯦꯝꯕꯒꯤ ꯃꯄꯥꯔꯤ ꯑꯣꯏ꯫ ꯍꯩꯔꯣꯝ ꯁꯒꯣꯜ ꯃꯍꯤꯔꯦꯟ ꯁꯤꯗꯕ ꯂꯥꯏꯅꯤꯡꯊꯧ, ꯁꯅꯥ ꯈꯣꯡꯅꯥꯡ ꯂꯩꯃ ꯁꯒꯣꯜ ꯆꯨꯝ ꯂꯥꯏꯔꯦꯝꯕꯤ ꯂꯩꯃꯔꯦꯟ ꯁꯤꯗꯕꯒꯤ ꯃꯁꯥ ꯏꯀꯣꯟꯗ ꯌꯨꯝꯅꯥꯛ ꯁꯥꯒꯩ ꯁꯟꯗꯣꯛꯇꯨꯅ ꯃꯄꯥꯟ ꯂꯥꯏꯅꯤꯡꯒꯤ ꯑꯃ ꯄꯨꯈꯠꯆꯕꯗꯣ, ꯃꯗꯨ ꯄꯨꯈꯠꯂꯝꯃꯦ꯫ ꯇꯛꯁꯟꯕ ꯆꯪꯉꯤ, ꯇꯛꯁꯟꯕ ꯑꯃ ꯆꯪꯉꯤ꯫ ꯃꯁꯤ ꯂꯥꯏꯕꯛ ꯐꯔꯒꯅ ꯑꯗꯨꯝ ꯉꯔꯥꯡꯁꯨ ꯆꯦ ꯑꯗꯨꯝ ꯂꯥꯛꯏ, ꯑꯩꯅ ꯄꯨꯈꯠꯄꯗꯨꯒꯤ꯫ ꯇ꯭ꯔꯤꯄꯨꯔꯥꯒꯤ ꯆꯤꯡꯅꯨꯡ ꯈꯨꯅꯨꯡ ꯁꯤꯠꯂꯕ ꯅꯣꯡꯄꯣꯛ ꯅꯤꯡꯊꯧ ꯑꯄꯥꯟꯕ ꯑꯄꯥꯟꯕꯤꯒꯤ ꯑꯩꯈꯣꯏꯒꯤ ꯀꯩꯅꯣꯒꯤ ꯆꯠꯅ ꯄꯊꯥꯞ ꯁꯤꯒꯤ ꯂꯥꯏꯔꯤꯛꯁꯦ ꯑꯩꯅ ꯉꯁꯤ ꯐꯣꯡꯖꯕꯒ ꯂꯣꯏꯅꯅ ꯃꯁꯤ ꯂꯩꯕꯥꯛ ꯃꯤꯌꯥꯝꯗ ꯆꯠꯅꯕꯤꯅꯕ, ꯃꯁꯤ ꯃꯌꯥꯝꯗ ꯀꯔꯤ ꯍꯥꯏꯇꯥꯔꯦ, ꯃꯌꯥꯝꯅ ꯂꯧꯁꯤꯟꯕꯤꯅꯕ, ꯑꯗꯨꯒ ꯃꯁꯤ ꯌꯥꯝꯅ ꯃꯃꯜ ꯂꯩꯕ ꯑꯗꯨꯒꯨꯝꯕ ꯑꯩꯈꯣꯏꯒꯤ ꯏꯅꯥꯠꯀꯤ ꯂꯥꯏꯅꯤꯡꯒꯤ ꯃꯩꯇꯩꯒꯤ ꯑꯩꯈꯣꯏꯒꯤ ꯑꯗꯨꯒꯨꯝꯕ ꯂꯥꯟꯒꯩ ꯄꯨꯌꯥꯁꯤꯒꯤ ꯃꯔꯛꯇ ꯑꯗꯨꯃꯥꯏꯅ ꯇꯤꯜꯍꯟꯕꯤꯅꯕ ꯑꯩ ꯃꯌꯥꯝꯗ ꯃꯁꯤ ꯂꯥꯎꯊꯣꯛꯆꯕꯒ ꯂꯣꯏꯅꯅ ꯃꯌꯥꯝ ꯄꯨꯝꯅꯃꯛꯄꯨ ꯈꯨꯔꯨꯝꯖꯔꯤ꯫